ꯍꯜꯂꯣ ꯒꯥꯏꯁ, ꯉꯁꯤꯒꯤ ꯔꯤꯀꯤ ꯌꯨꯝꯅꯥꯝꯒꯤ ꯆꯦꯅꯦꯜꯁꯤꯗ ꯑꯃꯨꯛ ꯊꯦꯡꯅꯖꯔꯦ꯫ ꯁꯤ ꯉꯥꯅꯨ ꯑꯃ ꯌꯦꯡꯉꯨꯒꯦ, ꯂꯥꯕ ꯑꯃ꯫ ꯉꯥꯅꯨ ꯅꯠꯇꯦꯅꯦ ꯑꯩꯈꯣꯏ ꯌꯦꯡ ꯆꯠꯇꯣꯏꯁꯦ꯫ ꯑꯗꯨꯅ ꯑꯩꯈꯣꯏ ꯂꯝꯕꯤ ꯑꯃꯅꯤꯗ꯫ ꯌꯦꯡ ꯆꯠꯇꯣꯏꯅꯤꯅꯦ꯫ ꯑꯗꯨꯅ ꯁꯔꯄ꯭ꯔꯥꯏꯖꯅꯤꯗꯅ꯫ ꯇꯧꯔꯁꯦ ꯍꯥ ꯗꯗꯥ꯫ ꯑꯗꯣ ꯉꯁꯤꯒꯤ ꯃꯣꯠꯁꯦ POVꯗ ꯑꯗꯨꯝ ꯇꯧꯔꯛꯀꯦꯀꯣ ꯒꯥꯏꯁ꯫ POVꯗ ꯑꯗꯨꯝ ꯐꯒꯗꯕ ꯃꯥꯜꯂꯦ꯫ ꯈꯔ ꯇꯩꯁꯟꯗꯗꯤ꯫ ꯁꯟꯁꯀ꯭ꯔꯤꯟꯁꯦ ꯅꯩꯔꯦ꯫ ꯑꯩꯈꯣꯏꯗꯤ ꯈꯔ ꯃꯨꯕꯅꯤꯅ ꯊꯥꯎ ꯂꯩꯇꯦ ꯑꯩꯗꯤ, ꯑꯉꯥꯡ ꯊꯥꯎ ꯇꯩ꯫ ꯋꯥꯎ꯫ ꯖꯣꯟꯁꯟ ꯕꯦꯕꯤꯅꯤ ꯇꯩꯁꯦ꯫ ꯅꯠꯇꯦ꯫ ꯂꯨꯍꯣꯡ ꯄꯟꯊꯥ ꯌꯧꯔꯛꯄꯁꯤꯗꯀꯣ ꯑꯩꯈꯣꯏ ꯂꯨꯍꯣꯡꯊꯣꯛꯑꯗꯝ꯫ ꯍꯧꯖꯤꯛ ꯈꯤꯡꯒꯤꯡ ꯂꯥꯎ ꯂꯩꯔꯝꯃꯤ ꯃꯤ ꯍꯣꯡꯗꯨꯒꯤ ꯃꯤ꯫ ꯔꯣꯕꯦꯁꯟ ꯍꯣꯏ꯫ ꯍꯥꯏꯕꯗ ꯍꯧꯖꯤꯛ ꯅꯪꯗꯤ, ꯅꯪꯗꯤ? ꯃꯥꯅ ꯌꯥꯝꯗꯤ ꯇꯧꯅꯤ꯫ ꯅꯩꯔꯦ ꯔꯣꯕꯦꯁꯟ꯫ ꯅꯪꯗꯤ ꯗꯨꯔꯥꯁ? ꯑꯁ, ꯗꯨꯔꯥꯁꯁꯨ ꯇꯩꯊꯔꯤ꯫ ꯇꯩꯔꯣꯏ ꯑꯩꯗꯤ꯫ ꯐꯤꯌꯔ ꯂꯚꯂꯤꯔꯣ ꯀꯩꯅꯣ ꯅꯪ ꯇꯩꯁꯦ? ꯑꯩꯁꯤꯅ ꯁꯟꯁꯀ꯭ꯔꯤꯟ꯫ ꯁꯟꯁꯀ꯭ꯔꯤꯟ ꯉꯥꯛꯇ ꯉꯥꯏꯅ ꯅꯍꯥꯟꯋꯥꯏꯗꯤ ꯐꯤꯌꯔ ꯂꯚꯂꯤ ꯉꯥꯛꯇꯅꯦ ꯍꯥ? ꯑꯗꯨꯅꯤ ꯀꯩꯅꯣ, ꯂꯨꯄꯥ 5 ꯄꯤꯕ꯫ ꯑꯩꯈꯣꯏ ꯃꯇꯝꯗ ꯍꯧꯖꯤꯛꯇꯤ ꯁꯟꯁꯀ꯭ꯔꯤꯟ, ꯁꯟꯁꯀ꯭ꯔꯤꯟ ꯍꯥꯏꯅ ꯇꯧꯅ ꯂꯩꯔꯦ꯫ ꯁꯟꯁꯀ꯭ꯔꯤꯟ ꯑꯇꯥꯡꯕ ꯂꯨꯄꯥ ꯎꯐꯨꯟ ꯉꯥꯛꯇꯅꯤꯀꯣ ꯏꯃꯨꯡꯁꯤꯗꯤ ꯌꯥꯗꯕꯅꯤ, ꯍꯥꯏꯗꯤ ꯈꯣꯡꯕꯥꯟꯅꯤꯅ꯫ ꯑꯩꯈꯣꯏ ꯊꯧꯖꯔꯦꯀꯣ, ꯅꯥꯟꯅ ꯑꯩꯈꯣꯏꯒꯤ, ꯌꯦꯁ, ꯀꯣꯟꯁꯝ ꯂꯩꯀꯥꯏ ꯌꯧꯔꯦ꯫ ꯑꯩ ꯀꯣꯟꯁꯝ꯫ ꯑꯗꯣ ꯑꯩꯈꯣꯏꯒꯤ ꯁꯤ ꯅꯥꯀꯟꯗ ꯀꯩ ꯀꯩꯅꯣ ꯁ꯭ꯄꯣꯔꯠꯁꯀꯤꯁꯨ ꯌꯥꯝ ꯇꯧꯗ꯭ꯔꯣ ꯃꯥꯜꯂꯦꯀꯣ꯫ ꯍꯌꯦꯡ ꯍꯪꯆꯤꯠꯇ ꯉꯥꯏꯔꯦ꯫ ꯍꯦꯛꯇ ꯅꯩꯁꯜꯂꯕꯅꯤ ꯉꯁꯤꯁꯦ, ꯒꯥꯏꯁ꯫ ꯍꯦꯛꯇ ꯌꯦꯡꯊꯔꯛꯑꯣꯒꯦ ꯀꯥꯏ ꯁ꯭ꯄꯣꯔꯠꯁꯇꯣ꯫ ꯅꯨꯡꯗꯥꯡꯁꯨ ꯅꯨꯡꯉꯥꯏꯅꯕ꯫ ꯅꯥꯜꯂꯦ꯫ ꯁ꯭ꯄꯣꯔꯠ ꯌꯦꯡꯕ ꯅꯠꯇꯦ, ꯉꯥꯅꯨ ꯂꯧ ꯆꯠꯄꯅꯦ ꯑꯩꯈꯣꯏꯗꯤ꯫ ꯑꯦ, ꯑꯗꯨ ꯁ꯭ꯄꯣꯔꯠ ꯌꯦꯡꯕꯅꯦ꯫ ꯑꯅꯤꯃꯛꯅꯦ꯫ ꯁ꯭ꯄꯣꯔꯠ ꯌꯦꯡꯕ꯭ꯔꯥꯕꯨ, ꯂꯥꯟꯗꯅ ꯑꯃꯨꯛ ꯁ꯭ꯋꯥꯏꯗ꯫ ꯅꯠꯇꯦ, ꯂꯥꯟ ꯅꯠꯇꯦ, ꯏꯕꯣ, ꯌꯥꯎꯁꯪ ꯌꯥꯎꯔ ꯉꯝꯃꯣꯏꯗꯣꯏꯅꯤꯅꯦ꯫ ꯍꯣꯏ, ꯁꯤꯗ꯫ ꯍꯣꯏ, ꯁꯤꯒꯤꯗꯤ ꯆꯥꯕ ꯌꯥꯕ ꯄꯣꯠ ꯉꯥꯛꯇꯅꯤꯅꯦ ꯁꯤꯗꯤ꯫ ꯅꯠꯇꯦ, ꯁꯤꯗꯤ ꯋꯦꯜꯀꯝꯅꯤ, welcome. ꯍꯣꯏ, welcome ꯉꯥꯛꯇꯅꯤꯅꯦ꯫ ꯑꯗꯣ ꯑꯩꯈꯣꯏ ꯈꯤꯇꯪ ꯆꯠꯂꯒ ꯌꯦꯡꯉꯁꯦ꯫ ꯍꯣꯏ꯫ ꯅꯠꯇꯦ, ꯆꯪꯉꯒ, ꯔꯨꯃꯦꯁꯥ, ꯀꯩꯅꯣꯝ ꯈꯤꯇꯪ ꯆꯥꯈꯤꯁꯦ꯫ ꯍꯣꯏ, ꯑꯗꯨꯒ ꯑꯃꯨꯛ ꯆꯠꯂꯁꯦꯕ꯫ ꯁꯤꯗ ꯐ꯭ꯂꯦꯛ ꯑꯃ ꯂꯩꯔꯦ꯫ ꯍꯥꯏꯔꯣ, ꯖꯣꯔꯥꯁ꯫ ꯏꯆꯦ, ꯀꯩꯅꯣꯅꯦ, ꯀꯩꯕ, ꯌꯥꯎꯁꯪꯒꯤ ꯍꯧꯔꯦ꯫ ꯀꯂꯔ ꯑꯕꯦꯔ ꯉꯥꯛꯇ꯫ ꯑꯕꯦꯔ ꯉꯥꯛꯇꯅꯦ꯫ ꯋꯥꯎ꯫ ꯐꯝꯗꯣꯏꯅꯦ, ꯐꯝꯗꯣꯏꯅꯦ꯫ ꯐꯝꯃꯣ, ꯐꯝꯃꯣ꯫ ꯁꯤꯅ ꯀꯔꯤ ꯑꯣꯏꯗꯣꯏꯅꯣ? ꯀꯥꯡꯍꯧ꯫ ꯀꯥꯡꯍꯧꯁꯨ ꯆꯥꯁꯦ꯫ ꯑꯁ, ꯉꯁꯤꯗꯤ ꯁꯣꯝꯕꯨꯡꯗ ꯑꯣꯛ ꯃꯔꯤꯟ ꯍꯥꯏꯐꯦꯠꯇ ꯃꯍꯥꯎ ꯇꯪꯒꯦꯀꯣ꯫ ꯌꯥꯝꯕ ꯌꯥꯝꯗꯕ ꯈꯔ ꯆꯥꯔꯒ ꯑꯃꯨꯛ ꯉꯥꯅꯨ ꯂꯧꯕ ꯑꯃꯨꯛ ꯆꯠꯂꯗꯕꯅꯦ꯫ ꯈꯪꯗ꯭ꯔꯥ? ꯍꯥꯎꯕ꯭ꯔꯥ ꯌꯦꯡꯒꯦ꯫ ꯍꯥꯎꯏ ꯍꯥꯎꯇꯦꯗ꯫ ꯄꯩꯁꯥ ꯄꯤꯔꯝꯃꯕꯣ? ꯀꯩꯗꯧꯔꯒꯦ ꯍꯥꯏꯅꯣ? ꯑꯩꯈꯣꯏ ꯍꯧꯖꯤꯛ ꯂꯣꯏꯔꯦ ꯆꯥꯕ꯫ ꯔꯣꯃꯦꯟꯁꯟ, ꯀꯃꯥꯏꯅ ꯇꯧꯈꯤꯒꯦ ꯆꯥꯕ? ꯉꯥꯅꯨ ꯂꯧ ꯆꯠꯂꯁꯦ ꯑꯃꯨꯛ ꯀꯟꯅ꯫ ꯍꯣꯏ, ꯍꯣꯏ꯫ ꯆꯥꯕꯗꯤ ꯍꯥꯎꯕ ꯅꯠꯇ꯭ꯔꯣ? ꯆꯥꯕ ꯍꯥꯎꯋꯦ, ꯍꯥꯎꯋꯦ, ꯑꯗꯨꯝ ꯐꯖꯅ ꯆꯥꯊꯈ꯭ꯔꯦ꯫ ꯏꯆꯦꯒꯤꯁꯦ ꯐꯖꯅ ꯍꯥꯎꯔꯝꯅꯦ꯫ ꯖꯣꯏꯔꯥꯖ, ꯅꯪꯒꯤꯗꯤ? ꯀꯂꯔ ꯃꯌꯥꯝꯁꯤ ꯉꯥꯏ ꯂꯩꯔꯦ꯫ ꯁꯤ ꯀꯂꯔ ꯃꯌꯥꯝ ꯉꯥꯏ ꯂꯩꯔꯦ꯫ ꯆꯠꯂꯁꯤ, ꯖꯣꯏꯔꯥꯖ꯫ ꯗꯈꯤꯅꯥ ꯄꯤꯊꯣꯛꯑꯁꯦ꯫ ꯗꯈꯤꯅꯥ ꯄꯤꯊꯣꯛꯑꯁꯦ꯫ ꯖꯣꯏꯔꯥꯖ, ꯌꯥꯝ ꯄꯤꯅꯤꯡꯕ ꯃꯥꯜꯂꯦ, ꯇꯜꯂꯤꯗ ꯑꯩ ꯏꯀꯥꯏꯗꯅ꯫ ꯑꯩꯉꯣꯟꯗ ꯂꯩꯗ꯫ ꯅꯪ ꯄꯤꯗꯣꯏꯅꯦ, ꯑꯩꯅ ꯄꯤꯔꯣꯏ꯫ ꯑꯩꯈꯣꯏ ꯀꯩꯝ ꯌꯥꯎꯗꯦ꯫ ꯑꯩꯈꯣꯏ ꯑꯅꯤ ꯄꯨꯜꯂꯦ ꯍꯥꯏꯁꯦ꯫ ꯑꯩꯈꯣꯏꯗꯤ ꯄꯨꯜꯂꯦ꯫ ꯃꯤ ꯈꯨꯌꯥꯝꯁꯤꯗꯤ ꯁꯤꯗꯤ꯫ ꯉꯥꯡꯅꯕꯒ ꯑꯝꯇ ꯉꯝꯗꯣꯏ ꯃꯥꯟꯗꯦ, ꯔꯣꯃꯦꯟꯁꯟ ꯁꯤꯗꯤ꯫ ꯑꯩ ꯉꯥꯡꯅꯒꯦ꯫ ꯍꯣꯏ, ꯍꯣꯏ, ꯁꯣꯝꯗ ꯆꯠꯂꯁꯦ, ꯁꯣꯝꯗ꯫ ꯔꯣꯃꯦꯟꯁꯟ, ꯊꯩꯔꯛꯑꯣ, ꯊꯩꯔꯛꯑꯣ, ꯁꯣꯝ ꯆꯠꯂꯒꯦ꯫ ꯇꯧꯔꯤꯁꯤ ꯌꯦꯡꯉꯣ꯫ ꯀꯩꯅꯣ? ꯖꯤꯄꯦꯔꯣ? ꯃꯣꯏ ꯁ꯭ꯀꯦꯅꯔꯗꯤ ꯀꯥꯏꯅꯣ? ꯅꯣꯏꯒꯤ ꯆꯦꯗꯤ? ꯑꯩ ꯊꯣꯝꯃꯛꯀꯅꯤꯀꯣ꯫ ꯑꯩ ꯊꯣꯝꯃꯛꯀꯅꯤ ꯑꯃꯨꯛ ꯃꯅꯤꯡꯗꯒꯤ ꯒꯥꯔꯤ꯫ ꯆꯠꯄꯤꯔꯝꯅꯤ ꯍꯣꯏꯀꯣ꯫ ꯒꯥꯔꯤꯔꯣ? ꯖꯤꯄꯦꯒ ꯃꯣꯏ 20 ꯌꯧꯔꯣꯏ꯫ ꯍꯥꯏꯗꯤ ꯅꯣꯏꯒꯤ ꯁ꯭ꯄꯣꯠꯁꯦ ꯀꯥꯏꯅꯣ? ꯁꯤꯗꯒꯤ ꯆꯪꯉꯁꯨ ꯌꯥꯔꯦ, ꯂꯝꯄꯥꯛꯀꯤ ꯑꯗꯨꯝ꯫ ꯁꯤꯗꯒꯤ ꯆꯪꯉꯒꯀꯣ? ꯁꯤꯗꯩ ꯆꯪꯉꯁꯨ ꯌꯥꯔꯦ, ꯑꯁꯣꯝꯒꯤ ꯑꯩꯈꯣꯏ ꯃꯤ ꯄꯣꯏꯟꯠꯁꯦ꯫ ꯑꯣ꯫ ꯂꯝꯕꯤ ꯑꯍꯨꯝ ꯊꯣꯛꯑꯦꯕꯀꯣ, ꯑꯗꯨꯝ ꯂꯣꯏ ꯌꯥꯏ꯫ ꯂꯝꯄꯥꯛ ꯈꯔ ꯄꯥꯛꯄ ꯑꯃ ꯂꯩꯕ꯭ꯔꯣ? ꯑꯣ꯫ ꯐꯔꯦ, ꯐꯔꯦ꯫ ꯌꯥꯔꯦ, ꯅꯪ ꯁꯤꯗꯤ ꯄꯥꯏꯕꯩꯗꯤ꯫ ꯀꯥꯏꯗ ꯇꯣꯡꯗꯣꯏꯁꯤꯅ? ꯍꯥ? ꯃꯅꯨꯡꯗꯅꯦ, ꯃꯅꯨꯡꯗ꯫ ꯀꯩꯅꯣ, ꯅꯣꯏ ꯑꯥꯔꯃꯤꯗꯩ ꯂꯧ ꯌꯥꯗ꯭ꯔꯣ? ꯑꯥꯔꯃꯤꯗꯩ ꯂꯧꯗ꯭ꯔꯤꯁꯦ ꯀꯩꯒꯤꯅꯣ? ꯑꯩꯈꯣꯏ ꯍꯧꯖꯤꯛ ꯆꯪꯖꯔꯒꯦ, ꯔꯕꯤꯟꯗ꯭ꯔ ꯍꯣꯏꯗ ꯆꯠꯂꯨꯔꯁꯦ꯫ ꯔꯨꯕꯦꯟꯁꯟ, ꯊꯧꯖꯜꯂꯣ꯫ ꯊꯧꯖꯜꯂꯣ, ꯊꯧꯖꯜꯂꯣ꯫ ꯌꯦꯁ꯫ ꯔꯨꯕꯦꯟꯁꯟꯒꯤ ꯕꯦꯁ ꯐ꯭ꯔꯦꯟꯅꯤꯀꯣ ꯔꯕꯤꯟꯗ꯭ꯔ ꯍꯥꯏꯁꯦ꯫ ꯊꯣꯡ ꯌꯥꯝ ꯂꯩ ꯂꯩꯔꯝꯃꯦꯅꯦ꯫ ꯊꯣꯡꯁꯦ ꯑꯩꯈꯣꯏꯅ ꯊꯧꯔꯛꯄꯗꯤ ꯃꯆꯥꯗ ꯅꯠꯇ꯭ꯔꯣ ꯑꯩꯈꯣꯏ ꯅꯍꯥꯟꯋꯥꯏ ꯊꯧꯕꯗꯣ? ꯃꯆꯥ ꯑꯗꯨꯝ ꯊꯧꯈ꯭ꯔꯁꯦ, ꯖꯣꯔꯥꯖ꯫ ꯃꯈꯥ ꯇꯥꯒꯗ꯭ꯔꯥ? ꯀꯩꯝ ꯌꯥꯎꯗ꯭ꯔꯕꯅꯦ꯫ ꯍꯦꯟꯃꯟꯗ꯭ꯔꯣ ꯁꯤꯗꯤ? ꯄꯨꯔꯥ ꯔꯦꯗ ꯑꯣꯏꯌꯦ ꯁꯤꯁꯦ꯫ ꯍꯧꯖꯤꯛ ꯂꯕꯤꯟꯗ꯭ꯔꯒꯤ 1 ꯑꯦꯀꯔꯒꯤ ꯀꯩꯅꯣꯗ ꯆꯪꯁꯤꯜꯂꯦ꯫ ꯃꯥ ꯀꯩꯅꯣ ꯁꯤ ꯍꯥꯟꯅ ꯁꯥꯔꯝꯕꯗꯥꯏ ꯃꯥꯕꯣ? ꯑꯗꯨꯅꯅꯦ, ꯑꯞꯒ꯭ꯔꯦꯗ꯫ ꯍꯧꯖꯤꯛ ꯑꯞꯒ꯭ꯔꯦꯗ ꯇꯧꯕ ꯍꯥꯏꯇꯥꯔꯦꯀꯣ꯫ ꯍꯧꯖꯤꯛꯄꯨ DI ꯉꯥꯛꯇꯅꯦꯕꯨ꯫ ꯑꯣ, DI ꯒꯥꯏꯗꯤ ꯀꯩꯅꯣ ꯈꯪꯗ꯭ꯔꯦ ꯑꯩꯈꯣꯏꯗꯤ꯫ ꯂꯕꯤꯟꯗ꯭ꯔꯅ ꯀꯥꯏꯅꯣ? ꯂꯕꯤꯟꯗ꯭ꯔ꯫ ꯂꯕꯤꯟꯗ꯭ꯔꯒꯤ ꯁ꯭ꯄꯣꯠꯁꯤ ꯅꯩꯔꯦ꯫ ꯁ꯭ꯄꯣꯠꯁꯤꯗꯤ ꯅꯩꯗꯤ ꯅꯩꯔꯦꯅꯦꯀꯣ꯫ ꯀꯩ ꯍꯩꯔꯦꯕ ꯂꯕꯤꯟꯗ꯭ꯔꯅ? ꯁꯦꯝꯃꯁꯦꯕ ꯖꯨꯔꯥ? ꯕꯣꯜ ꯇꯞꯐꯝ ꯁꯦꯝ ꯌꯥꯅꯤ, ꯑꯉꯥꯡ ꯃꯆꯥ ꯃꯌꯥꯝꯒꯤ꯫ ꯌꯥꯏ ꯆꯥꯔꯦ ꯀꯩꯅꯣ꯫ ꯌꯥꯝ ꯊꯤ ꯆꯥꯎꯔꯦ꯫ ꯐꯖꯅ, ꯍꯥ, ꯁ꯭ꯄꯣꯠꯁꯤꯗꯤ ꯑꯗꯨꯝ ꯌꯥꯔꯦ, ꯍꯥ꯫ ꯑꯩꯈꯣꯏꯒꯤ ꯆꯥꯛ ꯆꯥꯅꯐꯝꯅꯤ ꯁꯦꯝꯃꯛꯇꯣꯏꯁꯦ, ꯒꯥꯏꯁ꯫ ꯀꯩꯗꯧꯔꯦꯕ ꯖꯨꯔꯥ? ꯁꯤ ꯄꯣꯠꯁꯤ ꯌꯦꯡꯉꯣꯗꯅ꯫ ꯁꯤ ꯌꯣꯠ ꯅꯠꯇꯦ꯫ DIꯅꯤ꯫ DIꯅꯦꯕ? DI ꯊꯧꯅꯕꯗꯨꯔꯣ ꯀꯩꯅꯣ? DI ꯊꯧꯅꯕꯗꯣ꯫ ꯀꯔꯤ DIꯅꯤꯗꯤ ꯀꯩꯅꯣ? ꯑꯦꯛꯁꯄ꯭ꯂꯦꯟ ꯇꯧꯅꯦ ꯖꯨꯔꯥ꯫ ꯑꯩꯒꯤ ꯆꯨꯝꯅ ꯌꯣꯠ ꯅꯠꯇꯦꯕ꯫ ꯑꯣ, DIꯒꯤ ꯌꯣꯠꯅꯦꯕ꯫ ꯅꯩꯔꯦ, ꯅꯩꯔꯦ ꯖꯨꯔꯥ꯫ ꯁꯤꯅ ꯍꯤꯡꯒꯣꯜ ꯐꯥꯔꯝ꯫ ꯀꯔꯤ ꯐꯥꯔꯝ ꯍꯥꯏꯕ ꯖꯨꯔꯥ? ꯍꯤꯡꯒꯣꯜꯅꯤ ꯀꯩꯅꯣ, ꯍꯤꯡꯒꯣꯜ ꯅꯠꯇꯦ꯫ ꯍꯤꯡꯒꯣꯜ ꯐꯥꯔꯝꯅꯦ ꯒꯥꯏꯁ ꯁꯤꯅ꯫ ꯍꯤꯡꯒꯣꯜ ꯐꯥꯔꯝ꯫ ꯍꯤꯡꯒꯣꯜ ꯐꯥꯔꯝ ꯂꯩꯔꯦ꯫ ꯀꯔꯅꯦꯜ ꯂꯩꯔꯦ ꯁꯤ, ꯀꯔꯅꯦꯜ꯫ ꯅꯤꯕꯣ꯫ ꯅꯪꯅ ꯆꯪꯉꯝꯃꯤꯗꯨ꯫ ꯉꯁꯥꯏ ꯆꯪꯉꯝꯃꯤꯁꯤ ꯁꯦꯔꯥꯟ ꯇꯨꯔꯥꯟꯅꯤꯕꯣ꯫ ꯖꯣꯏꯔꯥꯖꯅ꯫ ꯈꯤꯇꯪ ꯄꯥꯕꯒ꯫ ꯖꯣꯏꯔꯥꯖꯅ ꯆꯪꯉꯝꯃꯤꯁꯤ ꯁꯤꯗꯩꯗ ꯎꯏ ꯂꯩꯔꯝꯃꯦ ꯒꯥꯏꯁ꯫ ꯀꯣꯂꯤꯡꯁꯨ ꯀꯥꯔꯤꯕꯣ ꯁꯦꯔꯥꯟ ꯇꯨꯔꯥꯟ꯫ ꯑꯩꯒꯤ, ꯑꯩꯈꯣꯏ ꯅꯨꯡꯒꯣꯏꯗꯅꯤ ꯍꯧꯖꯤꯛ ꯂꯩꯔꯤꯁꯦꯀꯣ꯫ ꯑꯗꯣ ꯅꯨꯡꯒꯣꯏꯒꯤ ꯃꯐꯝ ꯍꯥꯏꯗꯤ ꯅꯨꯡꯁꯤꯠ ꯅꯨꯡꯁꯥꯒꯨꯝꯕꯁꯤꯗꯤ ꯑꯩꯈꯣꯏ ꯌꯥꯝ ꯊꯤꯅ ꯐ꯭ꯔꯦꯁ ꯑꯣꯏ ꯍꯥꯏꯇꯥꯔꯦꯅꯦ꯫ ꯑꯗꯨꯅ ꯅꯨꯡꯉꯥꯏꯕ ꯃꯐꯝꯁꯦ ꯁꯨꯃꯥꯏꯅ ꯁꯨꯝ ꯌꯦꯡꯉꯒ ꯅꯣꯡ ꯐꯥꯗꯣꯛ ꯁꯨꯃꯥꯏꯅ ꯀꯣꯏꯊꯣꯛꯄꯁꯦ ꯌꯥꯝ ꯅꯨꯡꯉꯥꯏ ꯍꯥꯏꯇꯥꯔꯦ ꯑꯩꯈꯣꯏ꯫ ꯑꯗꯨꯅ ꯉꯁꯤ ꯁꯨꯝ ꯀꯣꯏꯔꯛꯄꯅꯤ, ꯌꯥꯎꯁꯪ ꯀꯩꯅꯣ ꯇꯧꯗ꯭ꯔꯤꯉꯩꯁꯤꯗ ꯀꯣꯏꯖꯔꯛꯄꯅꯦꯕ꯫ ꯑꯗꯣ ꯉꯥꯅꯨꯁꯨ ꯂꯧꯈꯤꯗꯣꯏꯅꯤ ꯁꯤꯗꯒꯤꯀꯣ꯫ ꯍꯣꯔꯦꯟ ꯉꯥꯅꯨ ꯂꯧꯕꯩꯁꯨ ꯚꯤꯗꯤꯑꯣ ꯑꯗꯨꯝ ꯀꯥꯞꯄꯛꯀꯅꯤꯀꯣ, ꯌꯦꯡꯉꯨꯀꯣ ꯃꯌꯥꯝ ꯄꯨꯟꯅ ꯌꯦꯡꯃꯤꯟꯅꯁꯤ꯫ ꯁꯤ ꯅꯨꯡꯉꯥꯏꯔꯦ꯫ ꯁꯤꯗꯤ ꯀꯩꯅꯣꯅꯦ꯫ ꯅꯪ ꯀꯩꯗꯧꯔꯦꯕ, ꯍꯥ? ꯄꯥꯟ ꯗꯨꯀꯥꯟ ꯂꯥꯛꯑꯦ꯫ ꯖꯣꯏꯔꯥꯖꯁꯦ ꯀ꯭ꯋꯥ ꯌꯥꯝ ꯆꯥꯕꯅꯤꯀꯣ ꯒꯥꯏꯁ꯫ ꯑꯩꯈꯣꯏ ꯖꯣꯏꯔꯥꯖꯀꯤ ꯀ꯭ꯋꯥꯅꯤ ꯂꯩ ꯂꯥꯛꯏꯁꯦ꯫ ꯑꯣ, ꯍꯣꯏꯌꯦ, ꯅꯠꯇꯦ, ꯅꯠꯇꯦ, ꯁꯥꯏꯕꯅ ꯃꯥ ꯁꯥꯏꯕ, ꯑꯩ ꯆꯥꯕꯅ ꯑꯩ ꯆꯥꯕ꯫ ꯑꯩꯗꯤ ꯀ꯭ꯋꯥ ꯅꯨꯡ ꯌꯥꯗꯦ, ꯌꯥ ꯌꯥꯗꯦ, ꯌꯥ ꯁꯨꯡꯌꯥ ꯌꯥꯗꯦ꯫ ꯅꯪꯕꯨꯗꯤ ꯍꯅꯨꯔꯕꯅꯤꯅ ꯀꯥꯏ ꯌꯥꯗꯦ꯫ ꯒꯥꯏꯁ, ꯁ꯭ꯋꯥꯏꯗꯗꯤ ꯑꯕꯦꯔ ꯌꯥꯎꯅ꯫ ꯀꯣꯔꯤ ꯑꯃ ꯇꯧꯏ꯫ ꯀꯨꯇꯨ꯫ ꯂꯕꯤꯟꯗ꯭ꯔ ꯕꯥꯏꯛꯇ ꯊꯧꯖꯔꯛꯑꯦ ꯒꯥꯏꯁ꯫ ꯃꯥ R15ꯅꯦ ꯃꯥꯒꯤ꯫ R15꯫ ꯒꯥꯏꯁ, ꯑꯗꯨꯗꯤ ꯉꯥꯅꯨ ꯂꯧꯐꯝꯗ ꯆꯠꯂꯨꯔꯁꯤꯅꯦ꯫ ꯑꯩꯈꯣꯏ ꯏꯆꯥ ꯑꯆꯧꯕ ꯑꯃ ꯂꯩꯔꯦ꯫ ꯌꯨꯝ ꯄꯥꯟꯗ꯭ꯔꯤꯉꯩꯗ ꯏꯆꯥ ꯑꯆꯧꯕ ꯑꯃ ꯂꯩꯔꯦꯀꯣ꯫ ꯍꯌꯦꯡ ꯑꯩ ꯂꯕꯤꯟꯗ꯭ꯔꯅꯦ꯫ ꯃꯄꯥ ꯃꯥꯟꯗ꯭ꯔꯦ꯫ ꯃꯄꯥ ꯃꯥꯟ ꯍꯣꯔꯦꯟ ꯀꯞꯄꯛꯇꯅ ꯃꯄꯥ ꯃꯥꯟꯗ꯭ꯔꯦ꯫ ꯑꯉꯥꯡ ꯅꯥꯔꯣꯏꯗ꯭ꯔꯣ ꯑꯗꯨꯝ ꯄꯨꯊꯣꯛꯑꯒ? ꯑꯁ, ꯅꯨꯡꯁꯤꯠ ꯁꯤꯗ ꯅꯥꯗꯧ ꯃꯥꯜꯂꯦ ꯅꯣꯏ꯫ ꯅꯥꯅꯤꯁꯦ, ꯅꯣꯏ ꯐꯥꯔꯨꯔꯣ꯫ ꯑꯩ ꯅꯥꯅꯤꯕ ꯑꯃꯨꯛ꯫ ꯂꯕꯤꯟꯗ꯭ꯔꯒꯤ ꯉꯥꯅꯨ ꯂꯧꯐꯝꯁꯤꯗꯤ ꯀꯩꯅꯣ ꯉꯥꯛꯇ ꯉꯥꯏꯔꯦ, ꯋꯥꯏꯜ ꯄ꯭ꯂꯥꯟꯠꯁ ꯍꯥꯏꯇꯥꯔꯦ꯫ ꯊꯥꯗꯣꯛꯇꯕꯒꯤ꯫ ꯑꯁꯣꯝꯗꯩ ꯊꯥꯗꯣꯛꯄ ꯀꯥꯡꯕꯨꯁꯦ꯫ ꯋꯥꯎ꯫ ꯑꯩꯈꯣꯏ ꯑꯆꯧꯕ ꯀꯩꯅꯣꯝꯁꯨ ꯂꯩ꯫ ꯀꯩ ꯀꯧꯒꯦ ꯑꯗꯨ ꯂꯕꯤꯟꯗ꯭ꯔ ꯁꯤꯕꯣ? ꯆꯔꯨꯗ ꯃꯊꯛꯇ ꯊꯝꯃꯤꯁꯦ ꯀꯩꯒꯤꯅꯣ? ꯀꯣꯛꯐꯥꯏ ꯀꯥꯗꯅ꯫ ꯑꯣ꯫ ꯋꯥꯎ, ꯖꯣꯏꯔꯥꯖꯀ ꯉꯥꯅꯨ ꯃꯔꯛꯇ ꯂꯩꯔꯤ꯫ ꯍꯦꯜꯗꯤꯅꯦ꯫ ꯍꯦꯜꯗꯤ ꯉꯥꯅꯨꯅꯦ꯫ ꯆꯣꯞꯅꯗꯦꯕ꯫ ꯑꯣ, ꯑꯁ, ꯋꯥꯎ, ꯐꯖꯩꯌꯦ ꯑꯗꯩꯁꯦ꯫ ꯑꯣ, ꯃꯁꯛꯁꯦ ꯑꯁ ꯊꯤ ꯐꯖꯕ ꯋꯥꯅꯦ꯫ ꯁꯤꯗꯤ ꯀꯩꯅꯣꯅꯦ, ꯍꯜꯛ ꯍꯣꯒꯟꯗꯣ ꯅꯍꯥꯟꯋꯥꯏꯒꯤ WWE꯫ ꯅꯠꯇꯦ, ꯃꯁꯥ ꯊꯤ ꯅꯥꯟꯗ꯭ꯔꯣ ꯂꯕꯤꯟꯗ꯭ꯔ ꯁꯤꯁꯦ? ꯊꯥꯗꯣꯛꯄꯩꯅꯦꯕ꯫ ꯑꯣ꯫ ꯑꯗꯨꯗꯤ ꯑꯁꯤ ꯑꯅꯥꯟꯕ ꯇꯧꯁꯦ꯫ ꯍꯣꯏ, ꯑꯃꯣꯝꯁ꯫ ꯑꯃꯣꯝꯁ꯫ ꯁꯤꯗꯅ ꯑꯣꯛ꯫ ꯑꯦ, ꯀꯅꯥꯅꯣ ꯇꯧꯔꯤꯁꯤꯅ? ꯃꯤ ꯌꯥꯝ ꯒ꯭ꯌꯥꯟ ꯇꯥꯅ ꯀꯨꯜꯂꯤ꯫ ꯀꯩ ꯃꯤꯡ ꯀꯧꯋꯦ ꯃꯥꯏꯁꯦ? ꯖꯣꯏꯔꯥꯖ, ꯃꯃꯤꯡ ꯍꯥꯏꯔꯣ ꯃꯥꯏ꯫ ꯃꯃꯤꯡꯂꯣ? ꯑꯣꯄꯤꯛ꯫ ꯑꯣꯄꯤꯛ꯫ ꯑꯣꯄꯤꯛ, ꯑꯣꯄꯤꯛ꯫ ꯂꯥꯎ, ꯂꯥꯎ, ꯑꯣꯄꯤꯛ, ꯂꯥꯎ, ꯑꯣꯄꯤꯛ, ꯂꯥꯎ꯫ ꯅꯥꯅꯤ ꯁꯣꯏꯗ꯭ꯔꯦ ꯖꯣꯏꯔꯥꯖ ꯅꯉꯣꯟꯗ꯫ ꯐꯥꯔꯁꯤ ꯂꯥꯎꯁꯦ꯫ ꯂꯥꯎ, ꯂꯥꯎ, ꯖꯣꯏꯔꯥꯖꯁꯦ꯫ Which one is better? ꯁꯤ is better. Wow. ꯁꯤ is better. ꯀꯩꯅꯣꯝ ꯌꯥꯎꯔꯦ ꯁ꯭ꯋꯥꯏꯗ꯫ UKꯗꯤ ꯂꯥꯛꯄ ꯑꯃ ꯌꯥꯎꯔꯦꯕ꯫ ꯁꯤ ꯂꯧꯁꯦ, ꯑꯆꯧꯕ ꯂꯧꯁꯦ꯫ ꯌꯥꯏ, ꯌꯥꯏ꯫ ꯁꯤꯅ ꯈꯔ ꯐꯠꯇ꯭ꯔꯣ? ꯈꯜꯂꯣ, ꯈꯜꯂꯣ꯫ ꯖꯣꯏꯔꯥꯖ, ꯌꯦꯡꯉꯣꯅꯦ꯫ ꯈꯪꯗꯦ ꯑꯩꯁꯨ꯫ ꯋꯥꯎ꯫ ꯌꯥꯍꯜꯂꯁꯤꯔꯥ? ꯑꯃꯣꯝꯒ ꯇꯧꯁꯦ ꯍꯥꯏꯔ ꯀꯩꯅꯣ? ꯍꯥ꯫ ꯌꯦꯡꯉꯁꯤꯀꯣ ꯑꯗꯨꯗꯤ꯫ ꯔꯤꯌꯦꯂꯤꯇꯤ ꯌꯦꯡꯉꯁꯤ꯫ ꯍꯨꯏꯒ ꯂꯣꯏ ꯆꯦꯟꯊꯣꯔꯛꯑꯦ꯫ ꯑꯣꯏꯁ꯫ ꯆꯥꯝꯇꯅꯤ ꯁꯣꯏꯔꯦ ꯅꯪ ꯌꯥꯗ꯭ꯔꯦ꯫ ꯋꯥꯎ꯫ ꯀꯔꯝꯕꯅꯣ? ꯀꯥꯏꯅꯣ? ꯑꯁꯤꯗ ꯆꯠꯂꯤꯁꯤ꯫ ꯑꯥꯒꯤꯁꯤꯔꯥ? ꯁꯤꯗꯒꯤ꯫ ꯑꯣ꯫ ꯃꯥꯏ ꯃꯆꯥ ꯅꯠꯇ꯭ꯔꯣ? ꯃꯆꯥ ꯈꯨꯌꯥꯝꯁꯦ ꯌꯦꯡꯉꯣ꯫ ꯈꯪꯗꯤꯌꯦ꯫ ꯃꯥꯜꯂꯤꯅꯦ ꯑꯗꯨꯗꯤ꯫ ꯌꯥꯔꯦ, ꯌꯥꯔꯦ, ꯄꯥꯏꯔꯣ꯫ ꯖꯣꯌꯥꯁ꯫ ꯃꯆꯥ ꯀꯣꯜꯂꯣꯗꯤ ꯑꯗꯨꯗꯤ꯫ ꯃꯥꯏ ꯃꯆꯥ ꯅꯠꯇꯦꯕ꯫ ꯍꯣꯏꯃꯤ꯫ ꯃꯥꯏ ꯃꯆꯥ꯫ ꯄꯥꯏꯔꯒ ꯌꯦꯡꯉꯣ ꯅꯪ ꯂꯨꯝꯕ꯭ꯔꯥ? ꯂꯐꯨ ꯊꯜꯂꯛꯑꯣꯀꯣ꯫ ꯄꯥꯏꯔꯛꯀꯦꯕ꯫ ꯁꯤ ꯊꯜꯂꯛꯑꯣ꯫ ꯃꯆꯥ ꯑꯃꯨꯛ ꯅꯝꯃꯨꯅꯤ꯫ ꯃꯩ ꯃꯈꯥꯏꯒꯅꯨ꯫ ꯃꯆꯨ ꯂꯣꯏ ꯊꯣꯛꯈ꯭ꯔꯦ꯫ ꯌꯥꯔꯦ꯫ ꯀꯅꯥꯒꯤꯅꯣꯕꯁꯦ? ꯑꯩꯒꯤꯅꯦꯃꯤ꯫ ꯂꯩꯁꯥꯕꯤꯅꯤ ꯀꯩꯅꯣ꯫ ꯉꯥꯡꯅꯔꯣ, ꯉꯥꯡꯅꯔꯣ꯫ ꯉꯥꯡꯅꯔꯣ꯫ ꯂꯐꯨ ꯆꯥꯕ ꯌꯥꯝꯅꯦ ꯑꯩ꯫ ꯂꯐꯣꯏ ꯅꯩꯔꯦ꯫ ꯁ꯭ꯋꯥꯏꯁꯤ ꯁꯤꯅ ꯀꯩꯅꯣ? ꯀꯔꯤ? ꯍꯋꯥꯏ ꯃꯨꯕꯤ꯫ ꯑꯩꯗꯤ ꯉꯁꯤꯅ ꯑꯍꯥꯟꯕ ꯎꯕꯅꯦ꯫ ꯅꯩꯗꯤ ꯅꯩꯔꯦ ꯁ꯭ꯋꯥꯏꯁꯦ꯫ ꯍꯥꯏꯗꯤ ꯁꯨꯃꯥꯏꯅ ꯄꯥꯟꯕꯗꯣ ꯑꯍꯥꯟꯕ ꯎꯕꯅꯦ ꯍꯥꯏꯕ꯫ ꯁꯤꯗꯤ ꯂꯣꯏ ꯀꯩꯅꯣ ꯇꯧꯔꯦ꯫ ꯅꯩꯔꯦ ꯁ꯭ꯋꯥꯏꯁꯦ꯫ ꯖꯣꯔꯥꯁ, ꯅꯪꯁꯨ ꯅꯩꯔꯦ꯫ ꯑꯃ ꯒ꯭ꯔꯥꯝ 700 ꯂꯩꯔꯝꯅꯤꯅ꯫ ꯑꯗꯨꯗ ꯍꯣꯔꯦꯟ ꯁꯦꯝꯃꯒ ꯑꯃ꯫ ꯉꯥꯅꯨ ꯄꯨꯔ ꯂꯥꯛꯆꯔꯦ, ꯒꯥꯏꯁ꯫ ꯑꯩꯈꯣꯏꯒꯤ ꯅꯨꯃꯤꯗꯥꯡ ꯋꯥꯏꯔꯝꯗꯤ ꯇꯥꯗꯣꯔꯦ꯫ ꯑꯩꯈꯣꯏꯁꯦ ꯄꯨꯡ 9:30ꯗꯩ ꯂꯥꯛꯆꯕꯅꯤ꯫ ꯍꯧꯖꯤꯛ ꯄꯨꯡ 4:30 ꯇꯥꯔꯦ꯫ ꯉꯥꯅꯨ ꯐꯥꯕꯗ, ꯉꯥꯅꯨ ꯊꯤꯕꯗ ꯍꯥꯏꯇꯥꯔꯦ꯫ ꯑꯩꯈꯣꯏꯒꯤ ꯄꯩꯁꯥ ꯊꯠꯄ ꯂꯣꯏꯔ ꯃꯥꯜꯂꯦ ꯂꯩꯁꯥꯕꯤꯁꯤꯡ꯫ ꯅꯠꯇ꯭ꯔꯒ ꯄꯩꯁꯥ ꯊꯠꯄ ꯂꯣꯏꯔꯝꯕ ꯅꯠꯇ꯭ꯔꯦ꯫ ꯁꯤꯗꯤ ꯗꯨꯀꯥꯟ ꯗꯨꯀꯥꯟꯒꯤ ꯆꯪꯉ ꯈꯥꯏꯕ ꯑꯣꯏ ꯂꯩꯔꯝꯃꯦ꯫ ꯁꯨꯝ ꯁꯨꯝ ꯇꯧꯔꯛꯄꯅ ꯅꯨꯡꯗꯥꯡ ꯄꯨꯡ 11 ꯇꯥꯁꯜꯂꯛꯑꯦ꯫ ꯃꯤꯒꯁꯦ ꯌꯥꯝ ꯆꯤꯜꯂꯦ ꯉꯁꯤꯗꯤ꯫ ꯑꯣ, ꯀꯅꯥꯅꯣ ꯇꯤ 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 ꯉꯥꯜꯂ ꯊꯧꯖꯤꯜꯂꯛꯏꯁꯦ ꯀꯩꯅꯣ? ꯇꯤ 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 ꯌꯥꯝ ꯉꯥꯜꯂꯤꯅꯦ꯫ ꯑꯃꯨꯛ ꯆꯥꯗꯣꯏꯖꯥꯠꯔꯥ ꯑꯩꯈꯣꯏ? ꯆꯥꯔꯒꯁꯨ ꯑꯣꯛ ꯊꯣꯡꯕ ꯑꯣꯏꯅ ꯆꯥꯖꯒꯦ, ꯅꯠꯇ꯭ꯔꯣ? ꯉꯥꯅꯨ ꯊꯣꯡꯕ ꯆꯥꯖꯒꯦ꯫ ꯑꯗꯨꯃꯥꯏꯅ ꯍꯥꯏꯒꯗꯕ꯫ ꯆꯩꯗꯤ ꯌꯥꯖꯔꯦ꯫ ꯑꯩꯈꯣꯏ ꯉꯥꯅꯨ ꯁꯦꯝꯐꯝꯗ ꯃꯣꯏꯒꯤ ꯄꯥꯔꯇꯤ ꯈꯔ ꯂꯩꯍꯧꯔꯦ ꯍꯥꯏꯇꯥꯔꯦ ꯑꯩꯈꯣꯏꯒꯤꯗꯤ, ꯅꯠꯇ꯭ꯔꯥ? ꯍꯧꯖꯤꯛꯅ ꯑꯩꯈꯣꯏ ꯌꯨꯝꯗ ꯊꯕꯛ ꯑꯃꯒꯤ ꯑꯃꯨꯛ ꯂꯥꯛꯄꯅꯤ꯫ ꯑꯗꯣ ꯊꯕꯛ ꯁꯤꯟꯊꯣꯛꯅꯕꯒꯤ ꯆꯥꯡꯁꯦ ꯂꯝꯕꯤꯁꯦ ꯐꯖꯔꯦꯅꯦ ꯇꯧꯔꯤꯁꯦ꯫ ꯈꯔ ꯀꯣꯝꯃꯦ, ꯈꯔ ꯀꯣꯝꯃꯦ, ꯒꯥꯏꯁ꯫ ꯇꯔꯅꯤꯡ ꯄꯣꯏꯟ ꯑꯣꯏꯕꯅꯦ꯫